Mahel, nang hayengse ngana akoida lao ai thinba yawa. Mahel angakpa khonjelda kaida thinbano haise. Ai Uncle Joy hoida leherani. Oh, ai soidana lake. Thamoigi maisak puduna chatlibase nang khak manbra. Ai su maisak asi puduna chatlamoi khanbra. Nungsi khangdabi nang nungsi khangmande. Panthoi ima aigi tuyeki emission tawro hairi kamai tawsige. Mema tawrsi handakse sense khara pharakta tawbani. Jalasi ichagi mingdo. Hoi ma yu thaklamba Rocky ado hawgattuna mama macha leiba adomda changai aduga hairei ine paisa bu kayano kanano karino khangdaba amana asumna hairakpada makoi anidi pakhatpa amabu yaurabani mataw adu khangladuna Rocky na ine aigi ming Rocky lamdi khara lape lana kanbigano isangi emission tawdre haibado tabada ayam nungaiti adagi sum mating pangge tawbani lana di kanbigano ine mema yari da ibungo tabna dum tawragi Panthoi yarni tamo matam yam leirida aina imada sum mangzauna hayobani Rocky makhon thoktana noklai Rocky gi maong aduda makoi anidi ngaklami isan tamo kogono kauge ardi yamungai na koro ai arki rasini aide rasi kangmane Panthoi na oh yambo ibungo yarni da ine ai bulana lawbigano ko isan gi mingdi kari kauba yambo ai mingdi Panthoi kawe oh kayano nangi emission gi paisa dubo yarni yambo hoine nangni yarni na kayano bado hairo yambo yarni hairaga Rocky gada sidi nang gada ibige nang wada hangadine yaroi ima isan gi sekayano mema khonjen khara waropna ibungo nangse khoibu usitriba haidura Rocky apikpa khonjelda ine ai bulana khalaba male aidi ichalaite itomtane ine hoina ahan manati aina sumaina mateng tawbasu aisu lariti yamna fanahore ai history da master loisinjare adugi makhadi ai tamdre larikini bu hairadi aigi sense pamude adunani isangi emission tawbada aina mateng pangge hajari base ine hoi ai lairabagi awabadi khangde adubu ai miyoiba amagi mateng di pangninge ai awaba masak khangdana hore aujisu nungaina tambiri aigi mai pana wasi aiduna Rocky tumina lei mema ibungo imana khangmudabagi wa khara haikri imabu waroganu konang waraudeda senbu kayano ima yamida khoidadi lising ni pani bungo oh adugi oradi se aina mateng pangagi ma wasi haiduna senado pisili makoisu harau lausili Panthoi na yambo phamkhidra phamaroige ayamulage ko ibungo nanga babata oyuko ima aduri ima nachamu chalukige wasi hairamaga Rocky bender dudagi mapan thokri memana machanupida onsinduna hairei afaba ngangdi maline mase male ma magi maongdo afaba midi male Ronald Rocky nangina tawsi karino aikhoisu gyana mukta talo Rocky noktuna
ꯑꯩꯕꯨ ꯀꯩꯗꯧꯔꯒꯦ ꯍꯥꯏꯁꯦ? ꯔꯤꯁꯤꯅ ꯔꯣꯀꯤ ꯅꯪꯒꯤ ꯅꯑꯣꯡꯅ ꯑꯗꯨꯝ ꯇꯥꯛꯑꯦ. ꯅꯪ ꯀꯔꯤꯅꯣ ꯑꯃꯗꯤ ꯇꯧꯔꯦ ꯍꯥꯏꯕ ꯈꯪꯉꯦ. ꯑꯗꯨ ꯍꯥꯏꯔꯛꯑꯣ. ꯔꯣꯀꯤ ꯅꯣꯛꯅꯤꯡꯗꯕ ꯃꯤꯅꯣꯛ ꯑꯃ ꯅꯣꯛꯇꯨꯅ ꯑꯩꯒꯤ ꯄꯨꯟꯁꯤꯕꯨ ꯑꯩꯅ ꯁꯦꯝꯕꯅꯦ. ꯔꯣꯅꯥꯜ, ꯅꯪ ꯑꯩꯈꯣꯏꯗ ꯀꯔꯤ ꯅꯨꯡꯉꯥꯏꯇꯕ ꯂꯩꯒꯦ? ꯂꯨꯁꯤꯁꯨ ꯐꯣꯟ ꯄꯥꯏꯗꯦ, ꯄꯥꯎ ꯐꯥꯎꯅꯕꯁꯨ ꯉꯝꯗꯦ. ꯔꯤꯁꯤꯅ ꯅꯈꯣꯏ ꯑꯅꯤꯒꯤ ꯃꯔꯤꯁꯦ ꯀꯔꯤꯅꯣ? ꯔꯣꯀꯤ ꯅꯤꯡꯉꯝꯗꯕ ꯈꯣꯟꯖꯦꯜꯗ ꯃꯥ ꯑꯩꯉꯣꯟꯗꯒꯤ ꯂꯥꯞꯊꯣꯛꯄ ꯄꯥꯝꯃꯦ ꯍꯥꯏꯕꯅꯦ. ꯃꯥ ꯑꯩ ꯉꯁꯤꯗꯤ ꯀꯥꯏꯅꯔꯦ. ꯔꯣꯀꯤꯒꯤ ꯅꯤꯡꯉꯝꯗꯕ ꯈꯣꯟꯖꯦꯜꯗ ꯍꯥꯏꯔꯛꯏꯕ ꯋꯥꯗꯨ ꯇꯥꯕꯗ ꯔꯣꯅꯥꯜ ꯑꯃꯗꯤ ꯔꯤꯁꯤ ꯑꯉꯛꯄ ꯍꯥꯏꯕꯗꯣ ꯑꯣꯏꯔꯦ. ꯔꯤꯁꯤ ꯑꯉꯛꯄ ꯈꯣꯟꯖꯦꯜꯗ ꯀꯃꯥꯏꯅ? ꯀꯔꯤ ꯃꯔꯝꯒꯤ ꯅꯈꯣꯏꯅꯤ ꯀꯥꯏꯅꯔꯤꯕ? ꯈꯪꯗꯦ. ꯑꯩꯁꯨ ꯃꯥꯅ ꯅꯨꯡꯉꯥꯏꯅꯤ ꯍꯥꯏꯔꯗꯤ ꯑꯩꯁꯨ ꯑꯗꯨꯝ ꯌꯥꯕ ꯇꯥꯕꯅꯤ. ꯌꯥꯅꯤꯡꯗ꯭ꯔꯕꯁꯨ ꯑꯩꯗꯤ ꯃꯥꯅꯕꯨ ꯅꯨꯡꯉꯥꯏꯅꯤ ꯍꯥꯏꯔꯕꯗꯤ ꯑꯩ ꯌꯥꯈ꯭ꯔꯦ. ꯃꯥ ꯑꯩ ꯀꯥꯏꯅꯕꯁꯦ ꯃꯥꯒꯤ ꯑꯄꯥꯝꯕꯅꯤ, ꯑꯩꯒꯤꯗꯤ ꯌꯥꯎꯗꯦ. ꯔꯣꯀꯤ ꯋꯥꯍꯩꯁꯤꯡ ꯑꯁꯤ ꯍꯥꯏꯕ ꯂꯣꯏꯕꯒ ꯃꯤꯠꯂꯨꯗꯣꯏ ꯄꯤꯔꯥꯡ ꯇꯞꯅ ꯁꯤꯟꯊꯔꯛꯏ. ꯃꯣꯃꯣ ꯅꯣꯛꯇꯨꯅ ꯄꯤꯔꯥꯡ ꯑꯗꯨ ꯇꯩꯊꯣꯛꯏ. ꯑꯩꯅꯕꯨ ꯀꯔꯤ ꯍꯥꯏꯗꯣꯏꯅꯣ? ꯀꯥꯏꯅꯒꯦ ꯈꯟꯅ ꯀꯥꯏꯅꯔꯕꯗ ꯑꯩ ꯀꯩꯁꯨ ꯍꯥꯏꯕ ꯉꯝꯗꯦ. ꯑꯩ ꯑꯗꯨꯝ ꯂꯩꯔꯤꯁꯤꯅꯤ. ꯔꯣꯅꯥꯜ, ꯑꯩ ꯋꯥ ꯐꯖꯅ ꯍꯥꯏꯒꯦꯁꯦ. ꯑꯗꯨꯒꯤ ꯋꯥꯈꯜ ꯅꯨꯡꯉꯥꯏꯇꯕ ꯇꯧꯔꯅꯨꯁꯦ. ꯁꯣꯝꯗꯅ ꯂꯨꯁꯤꯗ ꯃꯍꯦꯜꯅ ꯍꯥꯏꯔꯛꯏ. ꯅꯪ ꯔꯣꯀꯤꯒꯤ ꯐꯤꯕꯝ ꯈꯪꯂꯕ? ꯂꯨꯁꯤꯅ ꯈꯪꯂꯁꯨ ꯈꯪꯂꯔꯣꯏꯒꯦ. ꯈꯣꯟꯖꯦꯜꯗ ꯑꯗꯨꯝ ꯈꯪꯂꯦ ꯂꯨꯁꯤ ꯃꯊꯃꯣꯏ ꯃꯁꯤꯡ ꯈꯪꯗ ꯀꯥꯏꯔꯦ ꯍꯥꯏꯕ. ꯑꯗꯨꯕꯨ ꯂꯨꯁꯤꯗꯤ ꯃꯣꯃꯣ ꯅꯣꯛꯇꯨꯅ ꯐꯝꯂꯤ. ꯃꯍꯦꯜ, ꯅꯪ ꯔꯣꯀꯤꯒꯤ ꯀꯔꯤꯝꯇ ꯈꯟꯗ꯭ꯔꯕ? ꯃꯥꯒꯤ ꯈꯟꯕꯒꯤꯅꯦ ꯑꯩꯅ ꯉꯁꯤ ꯁꯤꯕ ꯉꯝꯗꯅ ꯍꯤꯡꯗꯨꯅ ꯂꯩꯔꯤꯕꯁꯦ. ꯃꯍꯦꯜ, ꯑꯩꯁꯨ ꯊꯃꯣꯏ ꯄꯥꯜꯂꯦ. ꯅꯨꯡꯁꯤꯕ ꯀꯔꯤꯅꯣ ꯍꯥꯏꯕ ꯈꯪꯉꯤ. ꯑꯗꯨꯕꯨ ꯑꯩꯒꯤꯗꯃꯛ ꯃꯥꯅ ꯅꯨꯄꯤ ꯁꯤꯈ꯭ꯔꯕ ꯅꯨꯄꯥꯅꯤ ꯍꯥꯏꯕꯗꯣ ꯑꯩ ꯄꯥꯝꯗꯤꯌꯦ. ꯊꯃꯣꯏ ꯃꯈꯣꯟ ꯊꯣꯛꯅ ꯀꯞꯂꯦ ꯂꯨꯁꯤ. ꯑꯋꯥꯕ ꯂꯩꯔꯔꯣꯏ ꯈꯜꯂꯕ꯭ꯔꯥ ꯈꯪꯗꯦ. ꯃꯤꯠꯂꯨꯗꯩ ꯄꯤꯔꯥꯡ ꯃꯥꯁꯨ ꯃꯅꯤꯡꯇꯝꯅ ꯁꯤꯟꯊꯔꯦ. ꯃꯍꯦꯜ ꯂꯨꯁꯤꯒꯤ ꯃꯇꯧ ꯑꯗꯨ ꯌꯦꯡꯕ ꯉꯝꯗ꯭ꯔꯗꯨꯅ ꯀꯣꯟꯁꯤꯟꯕꯤꯔꯛꯏ. ꯃꯈꯣꯏ ꯑꯅꯤꯅ ꯎꯅꯔꯤꯕ ꯃꯐꯝ ꯑꯗꯨ ꯏꯁ ꯒꯥꯔꯗꯦꯟꯗꯅꯤ. ꯅꯣꯡꯗꯝꯕ ꯃꯥꯁꯨ ꯃꯇꯥꯡ ꯆꯥꯈꯤꯗ꯭ꯔꯤ. ꯐꯤꯕꯝ ꯑꯗꯨꯗ ꯃꯈꯣꯏ ꯑꯅꯤꯅ ꯂꯩꯔꯤꯕ ꯑꯗꯨꯗ ꯔꯣꯀꯤ ꯍꯣꯏꯁꯨ ꯆꯪꯉꯛꯏ. ꯎꯔꯦ ꯃꯈꯣꯏꯁꯨ ꯑꯅꯤꯗꯨꯒꯤ ꯂꯩꯔꯤꯕ ꯐꯤꯕꯝ ꯑꯗꯨ. ꯔꯣꯀꯤ ꯃꯈꯣꯡ ꯊꯥꯡꯕ ꯊꯣꯛꯈꯤꯗ꯭ꯔꯤ. ꯑꯁꯥꯎꯕꯅ ꯍꯦꯜꯂꯕ ꯔꯣꯀꯤ ꯃꯈꯣꯏ ꯑꯅꯤꯒꯤ ꯃꯅꯥꯛꯇ ꯆꯪꯗꯨꯅ ꯂꯨꯁꯤꯒꯤ ꯃꯈꯨꯠ ꯑꯗꯨ ꯄꯥꯏꯗꯨꯅ ꯆꯤꯡꯈꯠꯂꯤ. ꯂꯨꯁꯤꯁꯨ ꯈꯪꯕꯣꯏ ꯀꯩꯕꯣꯏ ꯐꯨꯛ ꯍꯧꯒꯠꯂꯤ. ꯔꯣꯀꯤ ꯋꯥꯉꯥꯡꯗ ꯃꯍꯦꯟꯕꯨ ꯐꯨꯕ ꯍꯧꯔꯛꯏ. ꯂꯨꯁꯤꯁꯨ ꯇꯧꯐꯝ ꯈꯪꯗ ꯔꯣꯀꯤꯒꯤ ꯁꯌꯦꯡ ꯑꯗꯨ ꯄꯥꯏꯗꯨꯅ ꯂꯩꯊꯣꯛꯍꯜꯂꯤ. ꯑꯁꯨꯝꯅ ꯃꯃꯥꯏꯗꯨ ꯂꯩꯊꯣꯔꯛꯄꯒ ꯂꯨꯁꯤꯒꯤ ꯃꯈꯨꯠ ꯑꯗꯨꯅ ꯈꯨꯄꯥꯛꯅ ꯊꯥꯈꯤ. ꯂꯨꯁꯤ ꯑꯁꯥꯎꯕ ꯈꯣꯟꯖꯦꯜꯗ ꯅꯪ ꯑꯩꯒꯤ ꯀꯔꯤ ꯑꯣꯏꯔꯤꯒꯦ? ꯃꯥꯁꯦ ꯅꯪꯅ ꯍꯦꯛꯇ ꯈꯨꯠ ꯊꯥꯕ ꯌꯥꯕ ꯃꯤꯔꯣ? ꯐꯠꯇ꯭ꯔꯕꯁꯨ ꯃꯥꯁꯦ ꯑꯩꯒꯤ ꯕꯣꯏꯐ꯭ꯔꯦꯟꯅꯦ. ꯅꯪꯒꯨꯝꯕ ꯃꯤꯗꯣ ꯃꯥꯗꯤ ꯅꯠꯇꯤꯌꯦ. ꯅꯪꯒꯨꯝꯕ ꯊꯥꯔꯗ ꯀ꯭ꯂꯥꯁꯀꯤ ꯃꯤ ꯅꯠꯇꯤꯌꯦ ꯃꯥꯁꯦ. ꯋꯥꯍꯩꯅ ꯇꯤꯟꯒꯨꯝ ꯊꯃꯣꯏꯗ ꯊꯤꯜꯂꯕꯗ ꯔꯣꯀꯤ ꯍꯥꯏꯐꯝ ꯇꯧꯐꯝ ꯈꯪꯗ ꯇꯨꯃꯤꯟ ꯂꯩ. ꯑꯗꯨꯕꯨ ꯑꯇꯞꯄ ꯈꯣꯟꯖꯦꯜꯗ ꯍꯥꯏꯔꯛꯏ. ꯑꯗꯨꯗꯤ ꯍꯥꯏꯌꯣ, ꯑꯩꯁꯦ ꯅꯪꯒꯤ ꯀꯅꯥꯅꯣ? ꯁꯦ ꯍꯥꯏꯌꯣ, ꯑꯩꯁꯤ ꯅꯪꯒꯤ ꯀꯅꯥꯅꯣ ꯍꯥꯏꯌꯣ. ꯁꯦ ꯑꯩ ꯅꯪꯕꯨ ꯈꯪꯗꯦ. ꯅꯪꯕꯨ ꯑꯩꯒꯤ ꯀꯅꯥꯅꯣ? ꯍꯥꯏꯔꯛꯂꯤꯕ ꯋꯥꯍꯩ ꯈꯨꯗꯤꯡ ꯊꯃꯣꯏ ꯃꯁꯤꯡ ꯈꯪꯗ ꯀꯥꯏꯔꯕ ꯋꯥꯍꯩꯅꯤ. ꯑꯗꯨꯕꯨ ꯔꯣꯀꯤ ꯃꯤꯠꯂꯨꯗ ꯄꯤꯔꯥꯡ ꯇꯥꯗꯦ ꯍꯥꯏꯕꯗ ꯃꯉꯥꯏꯔꯦ. ꯑꯋꯥꯕꯒꯤ ꯄꯟꯈꯩ ꯂꯣꯏꯈ꯭ꯔꯦ. ꯂꯨꯁꯤ ꯃꯇꯨꯡ ꯃꯅꯥꯎ ꯃꯊꯣꯡ ꯃꯔꯣꯡ ꯈꯪꯗꯅ ꯃꯤ ꯑꯃꯕꯨ ꯆꯨꯝꯃꯤ ꯂꯥꯜꯂꯤ ꯈꯪꯗꯅ ꯈꯨꯠ ꯍꯦꯛꯇ ꯊꯥꯒꯦ ꯈꯟꯒꯅꯣ. ꯉꯁꯤꯅ ꯂꯥꯁ ꯋꯥꯔꯅꯤꯡꯅꯦ ꯑꯩꯒꯤ. ꯃꯥꯒꯤ ꯕꯣꯔ ꯑꯣꯏꯒꯗꯧꯔꯤꯕꯅꯦ. ꯈꯪꯉꯕ? ꯀꯨꯏꯗ꯭ꯔꯕꯅꯦ ꯃꯥꯒ ꯑꯩꯒ ꯂꯨꯍꯣꯡꯒꯗꯕꯁꯨ. ꯁꯦꯝꯖꯤꯟ ꯁꯥꯖꯤꯟꯕ ꯋꯥꯍꯩꯅ ꯉꯁꯤꯗꯤ ꯔꯣꯀꯤꯒꯤ ꯊꯃꯣꯏꯕꯨ ꯃꯩꯔꯤ ꯊꯣꯛꯅ ꯆꯥꯛꯂꯔꯤ. ꯇꯨꯃꯤꯟ ꯂꯦꯞꯇꯨꯅ ꯂꯩꯔꯤꯕ ꯃꯍꯦꯜꯒꯤ ꯃꯈꯨꯠ ꯑꯗꯨ ꯂꯨꯁꯤꯒꯤ ꯃꯈꯨꯠ ꯑꯗꯨꯅ ꯄꯥꯏꯔꯗꯨꯅ ꯁꯝꯗꯨꯅ ꯆꯠꯈ꯭ꯔꯤ. ꯔꯣꯀꯤ ꯋꯥꯍꯩ ꯀꯔꯤꯁꯨ ꯍꯥꯏꯕ ꯉꯝꯗ ꯑꯗꯨꯃꯛ ꯂꯦꯞꯇꯨꯅ ꯂꯩꯍꯧꯔꯦ ꯃꯐꯝ ꯑꯗꯨꯗ.
ꯊꯥꯗꯣꯛꯇꯨꯅ ꯆꯠꯈ꯭ꯔꯦ꯫ Rocky ꯋꯥꯉꯥꯡꯗ ꯑꯗꯨꯃꯛ ꯂꯩꯍꯧꯔꯤ꯫ Ronald Rockyꯒꯤ ꯃꯅꯥꯛꯇ ꯆꯪꯉꯛꯇꯨꯅ "ꯚꯥꯏ, ꯀꯔꯤꯁꯨ ꯈꯜꯂꯨꯔꯅꯨ. ꯂꯥꯛꯑꯣ, ꯑꯩꯈꯣꯏꯁꯨ ꯆꯠꯅꯕ ꯇꯧꯔꯁꯦ." Rocky ꯋꯥꯉꯥꯡꯗ ꯃꯐꯝ ꯑꯗꯨꯗꯒꯤ ꯇꯞꯅ ꯃꯈꯣꯡ ꯊꯥꯡꯕ ꯍꯧꯔꯛꯏ꯫ ꯔꯤꯁꯤꯅ "ꯁꯤꯗꯅꯤꯅꯦ ꯑꯩꯅ ꯅꯨꯄꯤ ꯍꯥꯏꯕ ꯅꯨꯄꯤꯁꯦ ꯀꯣꯏꯔꯣꯏ ꯍꯥꯏꯔꯤꯁꯦ꯫ ꯑꯁꯤ ꯗꯦꯕꯗꯥꯁꯦ ꯌꯦꯡꯕ ꯅꯨꯡꯉꯥꯏꯔꯤꯕꯣ? ꯂꯨꯁꯤꯕꯦꯝꯃ, ꯅꯪꯁꯨ ꯊꯃꯣꯏꯗꯤ ꯍꯥꯏꯐꯦꯠ ꯀꯟꯕ ꯖꯥꯠꯅꯤ꯫ ꯅꯨꯄꯤꯁꯦ ꯐꯪꯕꯨ ꯐꯪꯗ꯭ꯔꯕ ꯑꯗꯨꯗꯅꯤ ꯍꯥꯏꯔꯤꯁꯦ. ꯍꯥꯏꯔꯛꯈꯤꯅꯤ single is the best ꯀꯥꯏꯅ. ꯑꯩ ꯅꯨꯄꯤ ꯐꯪꯗ꯭ꯔꯗꯤ ꯍꯥꯏꯅꯤꯡꯗꯦ ꯇꯧꯔꯤꯕ. ꯑꯩ ꯅꯨꯄꯤ ꯐꯪꯗ꯭ꯔꯦ ꯍꯥꯏꯔꯗꯤ ꯐꯖꯔꯤꯕꯣ? ꯑꯗꯨꯅ single is the best ꯍꯥꯏꯕꯁꯤꯅ ꯐꯠꯇ꯭ꯔꯣ? ꯁꯤꯅ ꯈꯔ ꯂꯦꯝꯗ꯭ꯔꯕ? ꯃꯥꯅꯤ, ꯌꯥꯝ ꯆꯨꯝꯃꯤ. ꯑꯁ, ꯅꯪꯒꯩꯒ ꯃꯔꯩ ꯇꯧꯔꯤꯉꯩꯗ ꯑꯃꯗꯣ ꯀꯥꯏ ꯂꯩꯈ꯭ꯔꯒꯦ? ꯂꯥꯎ, ꯌꯥꯔꯦ ꯈꯔ ꯉꯥꯡꯉꯗꯤ. ꯋꯥꯔꯝꯃꯅꯤꯕ ꯌꯥꯝꯅ. ꯁꯣꯝꯗꯅ "ꯃꯍꯦꯜ, ꯅꯪ ꯑꯩꯕꯨ ꯋꯥꯔꯧꯅꯨꯀꯣ. ꯃꯗꯨ ꯅꯠꯇꯅ ꯑꯩꯒꯤ ꯎꯄꯥꯏ ꯂꯩꯇ꯭ꯔꯦ ꯑꯗꯨꯏꯅꯤ." ꯂꯨꯁꯤ, ꯑꯩꯒꯤꯗꯤ ꯑꯔꯥꯏꯕꯅꯤ. ꯅꯪꯕꯨ ꯊꯃꯣꯏ ꯁꯦꯡꯅ ꯅꯨꯡꯁꯤꯔꯤꯕ ꯃꯤꯗꯣ ꯀꯃꯥꯏꯅ ꯇꯧꯔꯝꯒꯅꯤ? ꯅꯪ ꯈꯜꯂꯨ. ꯊꯃꯣꯏꯒꯤ ꯃꯩꯆꯥꯛꯇꯣ ꯑꯃꯨꯛꯇ ꯈꯜꯂꯒ ꯌꯦꯡꯉꯨ. ꯇꯧꯔꯤꯕ ꯊꯕꯛꯁꯦ ꯑꯩ ꯈꯛꯀꯤ ꯅꯠꯇꯦ. ꯃꯥꯕꯨ ꯅꯨꯡꯁꯤꯕꯩꯅꯤ. ꯑꯩꯅ ꯉꯁꯤ ꯃꯤꯅꯨꯡꯁꯤ ꯂꯩꯇꯕꯤ ꯃꯥꯒꯤ ꯁꯛꯂꯣꯟ ꯂꯧꯔꯤꯁꯦ. ꯑꯩꯁꯨ ꯊꯃꯣꯏ ꯄꯥꯜꯂꯤ. ꯅꯨꯡꯁꯤꯕ ꯀꯩꯅꯣ ꯍꯥꯏꯕ ꯑꯩ ꯈꯪꯉꯤ. ꯑꯩꯁꯨ ꯃꯥꯕꯨ ꯊꯃꯣꯏ ꯁꯦꯡꯅ ꯅꯨꯡꯁꯤꯌꯦ. ꯑꯗꯨꯕꯨ ꯑꯩ ꯌꯥꯔꯁꯦ, ꯍꯧꯖꯤꯛꯇꯤ ꯂꯣꯏꯅ ꯍꯧꯈ꯭ꯔꯦ. ꯀꯔꯤꯁꯨ ꯈꯜꯂꯨꯔꯅꯨ. ꯂꯥꯛꯑꯣ, ꯊꯦꯡꯉꯤ, ꯌꯨꯝꯗ ꯆꯠꯅꯕ ꯇꯧꯔꯁꯦ꯫ ꯁꯣꯝꯗꯅ Rocky ꯑꯁꯨꯝꯅ ꯊꯃꯣꯏꯒꯤ ꯄꯣꯊꯥꯐꯝ ꯊꯤꯕꯗ ꯑꯃꯨꯛꯁꯨ ꯐꯌꯦꯡꯗ ꯇꯥꯔꯦ꯫ ꯑꯁꯨꯝꯅ ꯃꯇꯝ ꯈꯔꯁꯨ ꯍꯧꯈ꯭ꯔꯦ꯫ ꯅꯨꯃꯤꯗꯥꯡꯒꯤ ꯃꯇꯝꯅꯤ꯫ ꯔꯣꯖꯤ Rockyꯒꯤ ꯀꯥꯗ ꯆꯪꯉꯛꯑꯒ "ꯏꯌꯥꯝꯕ, ꯍꯌꯦꯡꯗꯤ ꯏꯃꯥꯟꯅꯕꯤ ꯍꯣꯏꯗ ꯑꯝꯇ ꯆꯠꯂꯨꯁꯦ." "ꯀꯩꯗꯧꯕꯅꯣ?" "ꯁꯨꯝ ꯆꯠꯂꯨꯁꯦ. ꯄꯨꯟꯗ ꯀꯨꯏꯔꯦ. ꯑꯃꯨꯛꯇ ꯄꯨꯜꯂꯨꯁꯦ." "ꯆꯠꯂꯨꯁꯤꯀꯣ ꯏꯌꯥꯝꯕ. ꯑꯩꯗꯤ ꯂꯥꯛꯑꯅꯤꯅ ꯍꯥꯏꯈ꯭ꯔꯕꯅꯤꯀꯣ." "ꯂꯝꯗꯤ ꯀꯥꯏꯗꯅꯣ?" "ꯐꯌꯦꯡꯗꯅꯤ." ꯍꯣꯏ, ꯆꯠꯂꯨꯁꯦ." ꯔꯣꯖꯤꯁꯨ ꯃꯕꯨꯡꯅ ꯌꯥꯔꯛꯄ ꯑꯗꯨꯗ ꯍꯔꯥꯎꯅ ꯃꯕꯨꯡꯒꯤ ꯀꯥꯗꯒꯤ ꯊꯣꯛꯈ꯭ꯔꯦ꯫ Rocky ꯃꯥꯒꯤ ꯋꯥꯂꯦꯠ ꯑꯗꯨ ꯂꯧꯊꯣꯛꯇꯨꯅ ꯂꯨꯁꯤꯒꯤ ꯐꯣꯇꯣ ꯌꯥꯎꯔꯤꯕ ꯑꯗꯨ ꯃꯨꯟꯅ ꯌꯦꯡꯉꯤ꯫ "ꯌꯥꯝꯕꯨꯡꯒꯤ ꯊꯋꯥꯏ, ꯅꯨꯡꯉꯥꯏꯔꯤꯕꯣ ꯅꯪꯕꯣ?" "ꯑꯩꯒꯤ ꯄꯨꯟꯁꯤꯁꯦ ꯀꯔꯤꯅꯣ? ꯀꯔꯝꯕ ꯂꯥꯏꯅ ꯁꯥꯔꯛꯄꯅꯣ? ꯑꯩꯒꯤ ꯂꯥꯏꯕꯛꯁꯦ ꯀꯔꯝꯕ ꯂꯥꯏꯕꯛꯅꯣ? ꯀꯔꯝꯕ ꯄꯨꯟꯁꯤꯅꯣ? ꯑꯩꯒꯤ ꯃꯄꯣꯛ ꯁꯦꯝꯕꯤꯕ ꯂꯥꯏ, ꯅꯪꯒꯤ ꯅꯁꯛꯁꯦ ꯈꯪꯅꯤꯡꯉꯦ ꯑꯩꯅ." "ꯄꯤꯔꯥꯡꯅꯦ, ꯄꯤꯔꯥꯡ, ꯊꯃꯣꯏꯒꯤ ꯄꯤꯔꯥꯡ, ꯃꯤꯠꯂꯨꯒꯤ ꯄꯤꯔꯥꯡ, ꯀꯥꯏꯍꯧꯔꯕ ꯄꯤꯔꯥꯡ. ꯀꯔꯤꯒꯤ ꯅꯨꯡꯁꯤꯕ ꯍꯩꯔꯨꯕꯅꯣ? ꯀꯔꯤꯒꯤ ꯑꯩꯕꯨ ꯑꯄꯥꯝꯕ ꯈꯪꯂꯨꯕꯅꯣ? ꯊꯃꯣꯏꯁꯦ ꯃꯩꯆꯥꯛ ꯍꯦꯜꯂꯦ. ꯄꯨꯛꯅꯤꯡꯁꯨ ꯅꯨꯡꯁꯤꯍꯜꯂꯦ. ꯑꯩ ꯅꯪꯕꯨ ꯌꯥꯝ ꯅꯨꯡꯁꯤꯌꯦ. ꯊꯃꯣꯏ ꯁꯦꯡꯅ ꯅꯨꯡꯁꯤꯌꯦ. ꯌꯥꯝꯅꯁꯨ ꯄꯥꯝꯃꯨꯖꯩ. ꯑꯩ ꯅꯪꯕꯨ ꯌꯥꯝꯅ ꯄꯥꯝꯖꯩꯌꯦ. ꯑꯩ ꯅꯪꯕꯨꯁꯨ ꯌꯥꯝꯅ ꯅꯨꯡꯁꯤꯌꯦ. ꯊꯃꯣꯏ ꯁꯦꯡꯅ ꯅꯨꯡꯁꯤꯌꯦ." ꯅꯨꯃꯤꯠ ꯑꯗꯣ ꯑꯁꯨꯝꯅ ꯍꯧꯈꯤ꯫ ꯑꯌꯨꯛꯀꯤ ꯃꯇꯝꯅꯤ꯫ "ꯃꯦꯃꯥ, ꯍꯥꯏ ꯏꯕꯦꯝꯃ, ꯉꯁꯤ ꯅꯠꯇ꯭ꯔꯣꯅꯦ ꯅꯪꯒꯤ ꯅꯃꯥꯟꯅꯕꯤ ꯑꯃ ꯂꯥꯛꯀꯅꯤ ꯍꯥꯏꯕꯗꯣ?" "ꯃꯥꯅꯤ ꯏꯃꯥ." "ꯑꯗꯨꯗꯤ ꯊꯦꯡꯈꯤꯅꯕꯅꯤ. ꯊꯕꯛꯁꯦ ꯂꯣꯏꯁꯤꯟꯅꯕ ꯇꯧꯁꯤꯁꯦ." ꯑꯁꯤ ꯍꯥꯏꯗꯨꯅ ꯇꯧꯒꯗꯕ ꯊꯕꯛꯁꯤꯡ ꯑꯗꯨꯁꯨ ꯂꯣꯏꯁꯤꯜꯂꯤ ꯁꯣꯝꯗꯁꯨ꯫ "ꯏꯌꯥꯝꯕ, ꯁꯦ ꯍꯧꯒꯠꯂꯣ ꯍꯥꯏꯕꯅꯦ. ꯊꯦꯡꯉꯦ ꯍꯥꯏꯕꯅꯦ." "ꯀꯩꯅꯣ ꯃꯤꯆꯥ, ꯌꯥꯝ ꯉꯜꯂꯤꯀꯣ. ꯍꯧꯖꯤꯛ ꯆꯠꯂꯒ ꯅꯪ ꯀꯩꯗꯧꯔꯨꯒꯦ ꯍꯥꯏꯕꯅꯣ? ꯂꯥꯛꯇ ꯂꯥꯛꯑꯣ, ꯆꯠꯂꯒ ꯈꯪꯅꯤꯕ. ꯂꯥꯛꯑꯣ ꯃꯤ ꯏꯌꯥꯝꯕ." ꯔꯣꯖꯤ ꯃꯥꯒꯤ ꯅꯤꯡꯉꯥꯏꯗ ꯍꯧꯒꯠꯇꯨꯅ ꯐꯃꯨꯡꯗ ꯐꯝꯂꯒ ꯍꯥꯏꯔꯛꯏ꯫ "ꯁ꯭ꯀꯨꯜ ꯆꯠꯅꯕꯗꯤ ꯇꯧꯗꯦ. ꯀꯣꯏꯕ ꯂꯥꯡꯕ ꯁꯤꯇꯅꯤ ꯅꯪꯅ ꯄꯥꯝꯃꯤꯁꯦ." "ꯀꯩꯅꯣ ꯏꯌꯥꯝꯕ, ꯉꯁꯤꯁꯦ ꯁꯟꯗꯦꯅꯦ." "ꯑꯣ, ꯉꯁꯤꯁꯦ ꯁꯟꯗꯦ ꯑꯣꯏꯔꯦ. ꯑꯁꯤ ꯍꯥꯏꯅ ꯃꯈꯣꯏ ꯑꯅꯤ ꯐꯌꯦꯡ ꯇꯝꯅ ꯂꯥꯛꯑꯝꯃꯤ꯫ ꯂꯝꯕꯤꯗꯨꯁꯨ ꯔꯣꯖꯤꯅ ꯍꯥꯏꯗꯨꯅ ꯂꯥꯛꯏ꯫ "ꯍꯜꯂꯣ, ꯅꯣꯏ ꯊꯣꯡꯒꯥꯜꯗ ꯉꯥꯏꯔꯝꯃꯣ. ꯑꯩꯈꯣꯏ ꯌꯧꯔꯛꯇꯧꯔꯦꯕ." "ꯍꯣꯏ, ꯂꯥꯛꯑꯣ, ꯉꯥꯏꯔꯝꯃꯒꯦ." ꯑꯁꯤ ꯍꯥꯏꯅꯅ ꯐꯣꯟ ꯑꯗꯨ ꯊꯝꯅꯔꯦ꯫ ꯎꯔꯦ ꯃꯈꯣꯏꯁꯨ ꯄꯥꯟꯊꯣꯏꯅ ꯉꯥꯏꯗꯨꯅ ꯂꯩꯔꯤꯕ ꯑꯗꯨ꯫ Rockyꯗꯤ ꯉꯛꯉꯛꯈ꯭ꯔꯦ꯫ ꯄꯥꯟꯊꯣꯏ ꯍꯣꯏꯒꯤ ꯊꯣꯡꯒꯥꯟ ꯌꯧꯔꯗꯨꯅ ꯒꯥꯔꯤ ꯈꯥꯝꯃꯤ꯫ ꯑꯗꯨꯒ Rockyꯁꯨ ꯀꯨꯝꯊꯔꯛꯏ꯫ Rocky ꯀꯨꯝꯊꯔꯛꯄ ꯑꯗꯨꯗ ꯄꯥꯟꯊꯣꯏꯁꯨ ꯉꯛꯈ꯭ꯔꯦ꯫ ꯑꯉꯛꯄ ꯑꯗꯨ ꯀꯅꯥꯁꯨ ꯈꯪꯍꯟꯗ꯭ꯔꯦ꯫ ꯃꯈꯣꯏ ꯑꯍꯨꯝ ꯆꯪꯉꯛꯏ ꯌꯨꯝ ꯑꯗꯨꯗ꯫ ꯑꯁꯨꯝꯅ ꯏꯃꯨꯡꯗ ꯃꯈꯣꯏ ꯃꯔꯤ ꯋꯥꯔꯤ ꯁꯥꯟꯅꯗꯨꯅ ꯂꯩꯔꯤꯉꯩ ꯌꯨꯝ ꯑꯗꯨꯒꯤ ꯃꯄꯥꯟꯗꯩ ꯅꯨꯄꯤ ꯑꯃꯅ ꯀꯧꯕꯒꯤ ꯃꯈꯣꯜ ꯇꯥꯔꯛꯏ꯫